ꯄꯨꯟꯁꯤꯗ ꯃꯥꯏ ꯄꯥꯛꯄ ꯃꯤꯑꯣꯏ ꯑꯃ ꯑꯣꯏꯒꯦ ꯈꯜꯂꯕꯗꯤ ꯏꯃꯥ ꯏꯄꯥꯁꯤꯡꯅ ꯄꯤꯕ ꯄꯥꯎꯇꯥꯛ ꯀꯩꯗꯧꯅꯨꯡꯗ ꯅꯥꯊꯩꯗꯨꯅ ꯆꯠꯂꯣꯏꯗꯕꯅꯤ ꯍꯥꯏꯅ ꯋꯥꯡꯈꯩ ACꯒꯤ MLA Thangjam ꯑꯔꯨꯟꯀꯨꯃꯥꯔꯅ ꯐꯣꯡꯗꯣꯛꯈ꯭ꯔꯦ꯫ World United youth ꯀ꯭ꯂꯕꯅ ꯁꯤꯟꯗꯨꯅ ꯀ꯭ꯂꯕ ꯑꯁꯤꯅ ꯀꯣꯟꯕ ꯃꯐꯝꯗꯒꯤ ꯀ꯭ꯂꯥꯁ 10, 12 ꯑꯃꯗꯤ ꯁꯥꯟꯅ ꯈꯣꯠꯅꯕꯗ ꯃꯦꯗꯜ ꯂꯧꯔꯛꯈ꯭ꯔꯕ ꯁꯥꯟꯅꯔꯣꯏ ꯌꯥꯎꯅ ꯇꯣꯉꯥꯟ ꯇꯣꯉꯥꯟꯕ ꯍꯤꯔꯝꯗ ꯃꯀꯣꯛ ꯃꯊꯪ ꯇꯥꯈ꯭ꯔꯕꯁꯤꯡꯕꯨ ꯑꯆꯝꯕ ꯈꯨꯗꯣꯜꯄꯣꯠ ꯄꯤꯗꯨꯅ ꯆꯍꯤ ꯈꯨꯗꯤꯡꯒꯤ ꯑꯣꯛꯇꯨꯅ ꯂꯥꯛꯈꯤꯕ ꯑꯗꯨꯒꯤ 24ꯁꯨꯕ ꯑꯦꯅꯨꯋꯦꯜ ꯐꯦꯂꯤꯁꯤꯇꯦꯁꯟ ꯄ꯭ꯔꯣꯒ꯭ꯔꯥꯝ 2026 ꯊꯧꯔꯝꯒ ꯃꯔꯤ ꯂꯩꯅꯅ ꯐꯣꯡꯗꯣꯛꯈꯤꯕꯅꯤ꯫ ꯋꯥꯡꯈꯩ ꯑꯉꯣꯝ ꯂꯩꯀꯥꯏꯗ ꯂꯩꯕ ꯋꯥꯔꯜ ꯀ꯭ꯂꯕ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯀ꯭ꯂꯕ ꯑꯁꯤꯒꯤ ꯄ꯭ꯔꯁꯤꯗꯦꯟꯠ T ꯚꯨꯄꯦꯟꯀꯨꯃꯥꯔ, ꯀ꯭ꯂꯕ ꯑꯁꯤꯃꯛꯀꯤ ꯑꯦꯗꯚꯥꯏꯖꯔ RK ꯁꯅꯥꯖꯥꯎꯕ, ꯗꯣꯛꯇꯔ N ꯑꯆꯧꯕ, L Pradeep, ꯑꯉꯣꯝ ꯇꯣꯝꯕ, T ꯁꯣꯃꯣꯖꯤꯠ ꯑꯃꯗꯤ RK ꯖꯤꯇꯦꯟꯗ꯭ꯔꯖꯤꯠꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MLA ꯑꯔꯨꯟꯀꯨꯃꯥꯔꯅ ꯃꯈꯥ ꯇꯥꯔꯗꯨꯅ ꯃꯍꯩꯔꯣꯏꯁꯤꯡꯅ ꯃꯍꯩ ꯇꯝꯂꯤꯉꯩ ꯃꯇꯝꯗ ꯂꯥꯏꯔꯤꯛ ꯈꯛ ꯇꯝꯕꯒꯤ ꯃꯍꯨꯠꯇ ꯑꯇꯣꯞꯄ ꯃꯍꯩ ꯑꯃ ꯇꯝꯁꯤꯟꯕ ꯉꯝꯂꯕꯗꯤ ꯃꯍꯩꯔꯣꯏ ꯑꯗꯨꯅ ꯃꯍꯩ ꯇꯝꯕ ꯂꯣꯏꯔꯛꯂꯕ ꯃꯇꯨꯡꯗ ꯊꯕꯛ ꯐꯪꯗꯕꯒꯤ ꯑꯋꯥꯕ ꯑꯗꯨ ꯂꯩꯔꯣꯏ꯫ ꯂꯣꯏꯅꯅ ꯃꯍꯩ ꯃꯁꯤꯡ ꯅꯤꯡꯊꯤꯅ ꯍꯩꯔꯕ ꯃꯍꯩꯔꯣꯏꯁꯤꯡꯅ ꯃꯍꯩ ꯇꯝꯕ ꯂꯣꯏꯔꯕ ꯃꯇꯨꯡꯗ ꯊꯕꯛ ꯐꯪꯗꯕꯒꯤ ꯑꯋꯥꯕ ꯀꯌꯥ ꯃꯥꯌꯣꯛꯅꯔꯤ ꯑꯃꯗꯤ ꯍꯧꯖꯤꯛ ꯂꯩꯔꯤꯕ ꯑꯦꯖꯨꯀꯦꯁꯟ ꯁꯤꯁꯇꯦꯝ ꯑꯁꯤ ꯍꯣꯡꯗꯣꯛꯇꯨꯅ ꯑꯅꯧꯕ ꯑꯦꯖꯨꯀꯦꯁꯟ ꯁꯤꯁꯇꯦꯝ ꯑꯃ ꯄꯨꯔꯛꯄ ꯉꯝꯂꯕꯗꯤ ꯊꯕꯛ ꯐꯪꯗꯕꯒꯤ ꯑꯋꯥꯕ ꯑꯁꯤ ꯀꯣꯛꯄ ꯉꯝꯒꯗ꯭ꯔꯥ ꯍꯥꯏꯕꯗꯨ ꯈꯟꯅꯕ ꯃꯊꯧ ꯇꯥꯔꯤ꯫ ꯂꯣꯏꯅꯅ ꯑꯩꯈꯣꯏꯒꯤ ꯏꯄꯥ ꯏꯄꯨꯁꯤꯡꯅ ꯍꯥꯏꯕꯤꯔꯝꯕ ꯂꯥꯏꯔꯤꯛ ꯈꯛ ꯇꯝꯕꯒꯤ ꯃꯍꯨꯠꯇ ꯑꯇꯣꯞꯄ ꯃꯍꯩ ꯑꯃ ꯇꯝꯁꯤꯟꯕ ꯉꯝꯂꯕꯗꯤ ꯃꯍꯩꯔꯣꯏ ꯑꯗꯨꯅ ꯂꯥꯏꯔꯤꯛ ꯇꯝꯕ ꯂꯣꯏꯔꯕ ꯃꯇꯨꯡꯗ ꯃꯍꯥꯛꯅ ꯇꯝꯂꯛꯈꯤꯕ ꯑꯇꯣꯞꯄ ꯃꯍꯩ ꯑꯗꯨꯗ ꯑꯣꯟꯁꯤꯟꯗꯨꯅ ꯊꯕꯛ ꯇꯧꯕ ꯉꯝꯂꯕꯗꯤ ꯂꯝꯗꯝ ꯑꯁꯤꯗ ꯂꯩꯔꯤꯕ ꯊꯕꯛ ꯐꯪꯗꯕꯒꯤ ꯑꯋꯥꯕ ꯑꯗꯨ ꯂꯩꯔꯣꯏ ꯍꯥꯏꯕ ꯋꯥꯐꯝ ꯑꯁꯤ ꯑꯆꯨꯝꯕꯅꯤ꯫ ꯑꯃꯗꯤ ꯃꯇꯝꯒꯤ ꯃꯇꯨꯡ ꯏꯟꯅ ꯍꯣꯡꯂꯛꯂꯤꯕ ꯆꯥꯎꯈꯠꯄꯒꯤ ꯂꯝꯖꯦꯜ ꯑꯁꯤꯗ ꯉꯁꯤꯗꯤ AIꯅ ꯇꯧꯕ ꯉꯝꯗꯕ ꯊꯕꯛ ꯑꯃꯠꯇ ꯂꯩꯇ꯭ꯔꯦ꯫ AIꯅ ꯃꯤꯑꯣꯏꯕ ꯑꯩꯈꯣꯏꯅ ꯇꯧꯒꯗꯕ ꯊꯕꯛ ꯀꯌꯥ ꯇꯧꯈ꯭ꯔꯕꯗꯤ ꯊꯕꯛ ꯐꯪꯗꯕꯒꯤ ꯑꯋꯥꯕ ꯑꯃꯁꯨ ꯍꯦꯟꯒꯠꯂꯛꯄ ꯇꯥꯕꯅꯤ꯫ ꯂꯣꯏꯅꯅ ꯄꯤꯛꯂꯤꯕ ꯑꯉꯥꯡꯁꯤꯡꯗ ꯃꯃꯥ ꯃꯄꯥ ꯑꯣꯏꯕꯁꯤꯡꯅ ꯃꯁꯥꯗ ꯌꯦꯜꯂꯛꯇꯅꯕ ꯈꯟꯗꯨꯅ ꯃꯣꯕꯥꯏꯜ ꯐꯣꯟ ꯄꯤꯁꯤꯟꯗꯨꯅ ꯊꯝꯕꯒꯤ ꯆꯠꯅꯕꯤ ꯑꯃ ꯂꯥꯛꯂꯤꯕ ꯑꯁꯤꯅ ꯄꯤꯛꯂꯤꯕ ꯑꯉꯥꯡꯁꯤꯡꯅ ꯊꯛꯁꯤ ꯈꯥꯁꯤ ꯌꯥꯎꯔꯛꯇꯕ ꯑꯃꯗꯤ ꯉꯥꯡꯂꯣꯏꯗꯕ ꯋꯥꯉꯥꯡ ꯁꯉꯥꯡ ꯀꯌꯥ ꯉꯥꯡꯂꯛꯄꯒꯤ ꯆꯥꯡꯁꯨ ꯅꯣꯡꯃ ꯅꯣꯡꯃꯒꯤ ꯍꯦꯟꯒꯠꯂꯛꯂꯤꯕ ꯑꯁꯤ ꯃꯇꯝ ꯆꯥꯅ ꯊꯤꯡꯍꯧꯅꯕ ꯑꯉꯥꯡꯁꯤꯡꯗ ꯃꯣꯕꯥꯏꯜ ꯄꯤꯁꯤꯟꯕꯒꯤ ꯊꯕꯛ ꯑꯁꯤ ꯇꯧꯕꯤꯒꯅꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯉꯁꯤꯒꯤ ꯏꯗꯨꯀꯦꯁꯟꯒꯤ ꯁꯤꯁꯇꯦꯝꯁꯤ ꯑꯩꯈꯣꯏ ꯆꯨꯝꯃꯤꯕ꯭ꯔꯥ, ꯍꯥꯟꯅ ꯂꯩꯔꯤꯕ ꯏꯗꯨꯀꯦꯁꯟ ꯁꯤꯁꯇꯦꯝꯗ ꯑꯩꯈꯣꯏ ꯑꯍꯣꯡꯕ ꯏꯗꯨꯀꯦꯁꯟ ꯁꯤꯁꯇꯦꯝ ꯑꯃ ꯄꯨꯔꯛꯄꯒꯤ ꯇꯉꯥꯏꯐꯗꯕ ꯂꯩꯔꯕ꯭ꯔꯥ ꯍꯥꯏꯕꯁꯤ ꯑꯩꯈꯣꯏ ꯈꯟꯅꯕꯒꯤ ꯃꯇꯝ ꯌꯥꯝ ꯌꯧꯔꯕ ꯃꯇꯝ ꯑꯃꯅꯤ꯫ ꯃꯁꯤꯒꯤ ꯔꯤꯐꯣꯔꯃꯦꯁꯟꯁꯤ ꯑꯇꯣꯞ ꯑꯇꯣꯞꯄ ꯀꯟꯇ꯭ꯔꯤꯁꯤꯡꯗ ꯌꯥꯝꯅ ꯇꯧꯕ ꯍꯧꯔꯦ, ꯑꯗꯨꯒ ꯑꯩꯈꯣꯏ ꯏꯟꯗꯤꯌꯥꯗꯁꯨ ꯑꯩꯈꯣꯏꯒꯤ ꯏꯗꯨꯀꯦꯁꯟꯒꯤ ꯁꯤꯁꯇꯦꯝꯁꯤ ꯔꯤꯐꯣꯔꯃꯦꯁꯟ ꯇꯧꯕꯒꯤ ꯑꯗꯨꯒꯨꯝꯕ ꯊꯕꯛ ꯊꯧꯔꯝ ꯃꯌꯥꯝ ꯑꯃ ꯍꯧꯖꯤꯛ ꯂꯩꯔꯤꯕ ꯒꯚꯔꯟꯃꯦꯟꯠꯁꯤꯡꯁꯤꯅꯁꯨ ꯃꯁꯤ ꯄꯥꯏꯈꯠꯅꯕ ꯌꯥꯝ ꯀꯟꯅ ꯍꯣꯠꯅꯔꯤ ꯍꯥꯏꯅ ꯑꯩ ꯁꯤꯃ ꯍꯥꯟꯅ ꯊꯝꯖꯒꯦ꯫ ꯀꯔꯤꯒꯤꯅꯣ ꯍꯥꯏꯕ ꯀꯥꯟꯗ, ꯃꯁꯤꯒꯤ ꯁꯤꯁꯇꯦꯝ ꯂꯥꯛꯏꯁꯦ ꯀꯔꯤꯒꯤꯅꯣ ꯍꯥꯏꯕ ꯀꯥꯟꯗ, ꯑꯩꯈꯣꯏꯒꯤ ꯑꯉꯥꯡꯁꯤꯡ, ꯃꯔꯨꯑꯣꯏꯅ ꯁꯥꯇ꯭ꯔ ꯁꯥꯇ꯭ꯔꯤꯁꯤꯡ, ꯃꯣꯏꯅ ꯂꯥꯏꯔꯤꯛ ꯇꯝꯕ, ꯁꯦ MA, BA, MA ꯂꯣꯏꯔꯀꯥꯟꯗ, ꯂꯥꯏꯔꯤꯛ ꯇꯝꯕ ꯂꯣꯏꯔꯀꯥꯟꯗ ꯑꯃꯨꯛ ꯀꯔꯤ ꯇꯧꯒꯦ ꯍꯥꯏ ꯀꯥꯟꯗ, ꯃꯣꯏꯁꯤ ꯂꯥꯏꯔꯤꯛꯁꯤ, ꯃꯍꯩ ꯃꯁꯤꯡꯁꯤ ꯇꯝꯁꯤꯜꯂꯨꯔꯀꯥꯟꯗ, ꯊꯣꯛꯂꯛꯀꯥꯟꯗ ꯃꯣꯏꯁꯤ ꯊꯕꯛ ꯐꯪꯗꯕꯒꯤ ꯀꯉꯥꯎꯅꯕ ꯑꯃꯃꯨꯛ ꯂꯣꯏꯅ ꯊꯦꯡꯅꯩꯌꯦꯕ꯫ ꯑꯩꯈꯣꯏꯁꯦ ꯑꯃꯨꯛ ꯊꯕꯛꯁꯤ, ꯂꯥꯏꯔꯤꯛ ꯂꯥꯏꯁꯨꯗꯤ ꯐꯖꯅ ꯍꯩꯖꯔꯕ, ꯑꯗꯨꯒ ꯊꯕꯛ ꯐꯪꯕꯒꯤ ꯁꯃꯁ꯭ꯌꯥꯁꯦ ꯂꯩꯕꯗꯒꯤ, ꯊꯕꯛ ꯐꯪꯗꯕꯒꯤ ꯁꯃꯁ꯭ꯌꯥ ꯂꯩꯕꯗꯒꯤ ꯃꯣꯏꯁꯦ ꯑꯉꯥꯡꯁꯤꯡꯁꯦ ꯀꯉꯥꯎꯅꯗꯅ, ꯍꯥꯏꯗꯤ ꯏꯗꯨꯀꯦꯇꯦꯠ ꯑꯣꯏꯔꯒꯁꯨ ꯌꯥꯝꯅ ꯃꯊꯣꯡ ꯃꯔꯝ ꯈꯪꯗꯅ ꯃꯥꯡꯕ ꯃꯌꯥꯝ ꯑꯃ ꯌꯥꯎꯋꯦꯕ꯫ ꯃꯁꯤ ꯀꯔꯤꯒꯤꯅꯣ ꯍꯥꯏꯅ ꯑꯩꯈꯣꯏꯅ ꯁꯨꯝ ꯅꯩꯅꯔꯒ ꯊꯤꯖꯤꯟꯖꯔꯛꯄ ꯃꯇꯝꯗ, ꯌꯥꯝ ꯃꯔꯨ ꯑꯣꯏꯅ ꯏꯗꯨꯀꯦꯁꯟ ꯁꯤꯁꯇꯦꯝꯁꯤꯗ ꯈꯤꯇꯪ ꯑꯍꯣꯡꯕ ꯈꯔ ꯂꯥꯛꯇ꯭ꯔꯒꯗꯤ ꯃꯁꯤ ꯐꯔꯣꯏ ꯍꯥꯏꯕꯒꯤ ꯑꯗꯨꯒꯨꯝꯕ, ꯁꯤꯒꯤ ꯁꯦꯝꯗꯣꯛꯄ ꯉꯝꯃꯣꯏ ꯍꯥꯏꯕꯒꯤ ꯑꯗꯨꯒꯨꯝꯕ ꯑꯈꯪ ꯑꯍꯩꯁꯤꯡꯅ ꯇꯥꯟꯅꯔꯀꯥꯟꯗ ꯏꯗꯨꯀꯦꯁꯟ ꯁꯤꯁꯇꯦꯝꯁꯤ ꯈꯔ ꯁꯦꯝꯗꯣꯛꯄ ꯑꯃ ꯗꯔꯀꯥꯔ ꯂꯩꯔꯕ꯭ꯔꯥ ꯍꯥꯏꯅ ꯈꯜꯂꯤ꯫ ꯃꯁꯤꯒꯤ ꯁꯤꯁꯇꯦꯝꯁꯤ ꯑꯩꯈꯣꯏꯒꯤ ꯇꯁꯦꯡꯅ ꯍꯥꯏꯔꯒꯗꯤ ꯃꯅꯤꯄꯨꯔꯒꯤ ꯑꯣꯏꯅꯗꯤ ꯑꯍꯜ ꯂꯃꯟꯁꯤꯡꯅ ꯍꯥꯏꯕꯤꯔꯝꯕ ꯑꯃꯗꯤ ꯑꯗꯨꯝ ꯂꯩꯕꯅꯤ꯫ ꯑꯩꯈꯣꯏꯅ ꯂꯥꯏꯔꯤꯛ ꯂꯥꯏꯁꯨ ꯇꯝꯕ ꯃꯇꯝꯗ ꯃꯍꯩ ꯈꯛꯇꯪ ꯇꯝꯕ ꯅꯠꯇꯕ, ꯃꯁꯤꯟ ꯌꯥꯎꯅ ꯇꯝꯕꯤꯒꯗꯕꯅꯤ꯫ ꯃꯍꯩ ꯃꯁꯤꯟ, ꯃꯌꯥꯝꯅ ꯁꯨꯝ ꯍꯥꯏꯕ ꯀꯥꯟꯗ ꯃꯁꯤꯡ ꯃꯁꯤꯡ ꯍꯥꯏꯅ ꯂꯧꯕ ꯋꯥꯅꯤ, ꯑꯁꯦꯡꯕꯒꯤꯗꯤ ꯃꯁꯤꯟ ꯍꯥꯏꯕꯅꯤ, ꯃꯥꯅ ꯇꯧꯒꯗꯧꯕ ꯃꯊꯧ ꯍꯥꯏꯕꯅꯤ꯫ ꯃꯍꯩ ꯑꯃꯒ ꯃꯁꯤꯟ ꯑꯃꯒ ꯄꯨꯟꯅ ꯆꯠꯂꯒ ꯇꯝꯃꯤꯟꯅꯔꯒꯗꯤ ꯍꯦꯟꯅ ꯐꯒꯅꯤ ꯍꯥꯏꯕꯅꯤ꯫ ꯑꯗꯨꯅ ꯁꯤꯒꯤ ꯄꯣꯠꯁꯤꯅꯤ ꯍꯧꯖꯤꯛ ꯁ꯭ꯀꯤꯜ ꯗꯤꯕꯂꯞꯃꯦꯟꯠ ꯍꯥꯏꯅ, ꯑꯗꯨꯒ ꯏꯗꯨꯀꯦꯁꯟꯒ ꯂꯣꯏꯅ ꯂꯣꯏꯅ ꯁ꯭ꯀꯤꯜ ꯍꯥꯞꯀꯗꯕꯅꯤ ꯍꯥꯏꯕꯁꯤ ꯍꯧꯖꯤꯛꯀꯤ ꯁꯤꯁꯇꯦꯝꯁꯤꯗ ꯌꯥꯝ ꯀꯟꯅ ꯍꯣꯠꯅꯈꯠꯂꯛꯄꯅꯤ꯫ ꯑꯗꯨꯅ ꯑꯉꯥꯡꯁꯤꯡꯁꯤ ꯀꯔꯤꯒꯨꯝꯕ ꯁ꯭ꯀꯤꯜ ꯍꯥꯞꯄꯒꯗꯤ ꯑꯉꯥꯡ ꯑꯣꯏꯔꯤꯉꯩꯗꯒꯤ ꯍꯧꯅ ꯃꯥꯅ ꯃꯥꯅ ꯍꯩꯅꯖꯕ ꯂꯥꯏꯟꯁꯤꯗ, ꯃꯥꯅ ꯃꯥꯅ ꯄꯥꯝꯖꯕ ꯐꯤꯜꯗꯨꯗ ꯃꯣꯏꯒꯤ ꯑꯦꯛꯁꯄ꯭ꯂꯣꯔ ꯇꯧꯕ ꯍꯧꯕ ꯌꯥꯏ, ꯃꯥꯒꯤ ꯂꯩꯔꯤꯕ ꯇꯦꯂꯦꯟꯠꯁꯤꯡꯗꯨ꯫ ꯑꯗꯨꯅ ꯂꯥꯏꯔꯤꯛꯁꯨ ꯇꯧꯍꯧꯕ, ꯑꯗꯣ ꯃꯥꯒꯤ ꯃꯁꯤꯟ ꯑꯃꯁꯨ ꯇꯝꯕꯤꯍꯧꯔꯒꯗꯤ ꯑꯉꯥꯡꯁꯦ ꯍꯌꯦꯡ ꯂꯥꯏꯔꯤꯛ ꯇꯝꯕ ꯂꯣꯏꯔꯛꯑꯀꯥꯟꯗ ꯃꯥ ꯃꯁꯤꯟ ꯑꯃ ꯄꯥꯏꯔꯒ ꯊꯣꯛꯂꯒꯗꯤ ꯃꯥꯅ ꯍꯩꯖꯔꯤꯕ ꯃꯁꯤꯟꯗꯨꯗ ꯑꯗꯨꯝ ꯊꯕꯛ ꯑꯣꯏꯅ ꯃꯥꯒꯤ ꯏꯝꯄ꯭ꯂꯣꯏꯃꯦꯟꯠ ꯄꯤꯖꯔꯒ, ꯃꯁꯥꯅ ꯃꯁꯥꯕꯨ ꯊꯕꯛ ꯄꯤꯖꯔꯀꯥꯟꯗ ꯃꯗꯨꯒꯤ ꯊꯕꯛ ꯐꯪꯗꯕꯒꯤ ꯑꯋꯥꯕꯗꯨ ꯊꯦꯡꯅꯗꯕ꯫ ꯍꯣꯏ, ꯂꯩꯔꯤꯕ ꯁꯥꯇ꯭ꯔ ꯁꯥꯇ꯭ꯔꯤꯗꯤ ꯑꯗꯨꯛꯀꯤ ꯃꯇꯤꯛ ꯌꯥꯝꯃꯤ, ꯂꯣꯏꯅꯃꯛ ꯒꯣꯔꯃꯦꯟꯒꯤ ꯖꯣꯕ ꯐꯪꯕ, ꯑꯗꯨꯒ ꯃꯥꯅ ꯃꯥꯅ ꯇꯝꯅꯤꯡꯕ ꯂꯥꯏꯟꯗꯨꯗ ꯂꯣꯏꯅ ꯁꯛꯁꯦꯁ ꯑꯣꯏꯒꯅꯤ ꯍꯥꯏꯕꯗꯨꯗꯤ ꯍꯥꯏꯕ ꯉꯝꯃꯣꯏ꯫ ꯀꯔꯤꯒꯤꯅꯣ ꯍꯥꯏꯗꯤ ꯀꯅꯥ ꯀꯅꯥꯒꯨꯝꯕ ꯈꯔꯅ ꯁꯛꯁꯦꯁ ꯑꯣꯏꯈꯤꯒꯅꯤ, ꯀꯅꯥ ꯀꯅꯥꯒꯨꯝꯕ ꯈꯔꯅ ꯈꯨꯗꯣꯡ ꯆꯥꯗꯕꯗꯒꯤ ꯁꯛꯁꯦꯁ ꯑꯣꯏꯍꯧꯗꯕ ꯃꯌꯥꯝ ꯑꯃꯁꯨ ꯌꯥꯎꯒꯗꯧꯔꯤ꯫ ꯑꯗꯨꯕꯨ ꯏꯗꯨꯀꯦꯁꯟꯒꯤ ꯁꯤꯁꯇꯦꯝꯁꯤꯗ ꯑꯩꯈꯣꯏꯅ ꯈꯤꯇꯪ ꯃꯍꯩꯒ ꯃꯁꯤꯡꯒ ꯄꯨꯟꯅ ꯇꯝꯍꯧꯔꯒꯗꯤ, ꯃꯥꯒꯤ ꯃꯁꯤꯟ ꯑꯃ ꯄꯥꯏꯖꯍꯧꯔꯒꯗꯤ, ꯑꯉꯥꯡꯁꯤꯡ ꯑꯁꯤ ꯐꯖꯅ ꯃꯗꯨꯒꯤ ꯐꯤꯜꯗꯨꯗ ꯆꯠꯆꯔꯒ ꯃꯥ ꯍꯤꯡꯖꯕ ꯉꯝꯕꯒꯤ, ꯃꯥꯒꯤ ꯂꯝꯕꯤ ꯑꯃ ꯌꯥꯠꯆꯕ ꯉꯝꯕꯒꯤ ꯑꯗꯨꯒꯨꯝꯕ ꯂꯝꯕꯤ ꯂꯥꯛꯀꯗꯕꯅꯤꯅ, ꯃꯁꯤꯒꯤ ꯁ꯭ꯀꯤꯜ ꯗꯤꯕꯂꯞꯃꯦꯟꯒꯤ ꯄ꯭ꯔꯣꯒ꯭ꯔꯥꯝꯁꯤ ꯌꯥꯝꯅ ꯗꯔꯀꯥꯔ ꯂꯩ ꯍꯥꯏꯅ ꯑꯩ ꯁꯨꯝ ꯊꯝꯖꯒꯦ꯫ ꯑꯗꯨꯒ ꯍꯧꯖꯤꯛꯀꯤ ꯃꯇꯝꯗꯗꯤ, ꯍꯧꯖꯤꯛꯇꯤ ꯁꯣꯁꯤꯌꯦꯜ ꯃꯦꯗꯤꯌꯥꯒꯤ, ꯃꯣꯕꯥꯏꯜꯒꯤ, ꯀꯔꯤꯒꯤ ꯀꯔꯥꯒꯤ, AIꯒꯤ, ꯍꯧꯖꯤꯛ ꯌꯥꯝ ꯇꯧꯔꯤꯁꯦ ꯁꯣꯁꯤꯌꯦꯜ ꯃꯦꯗꯤꯌꯥ, ꯑꯗꯒꯤ ꯃꯣꯕꯥꯏꯜꯒꯤ ꯀꯔꯤꯒꯤ ꯃꯌꯥꯝ ꯍꯧꯖꯤꯛ ꯌꯥꯝꯅ ꯃꯌꯥꯝꯅ ꯈꯟꯅꯔꯤꯕꯁꯤ AI, artificial ꯏꯟꯇꯦꯂꯤꯖꯦꯟꯁꯁꯤ ꯍꯧꯖꯤꯛꯇꯤ ꯌꯥꯝ ꯄꯣꯄꯨꯂꯔ ꯑꯣꯏꯔꯦ꯫ ꯅꯣꯏꯁꯨ ꯂꯣꯏꯅ ꯑꯦꯛꯁꯄꯤꯔꯤꯌꯦꯟꯁ ꯂꯩꯔꯝꯒꯅꯤ, ꯅꯣꯏ ꯂꯣꯏ ꯈꯪꯉꯝꯒꯅꯤ, ꯃꯣꯕꯥꯏꯜ ꯄꯥꯏꯕ ꯍꯩꯕ ꯈꯣꯠꯄ ꯑꯉꯥꯡ ꯉꯥꯛꯇꯅꯤꯅ꯫ ꯀꯔꯤꯒꯤꯅꯣ, ꯀꯔꯤꯒꯨꯝꯕ ꯅꯣꯂꯦꯖ ꯑꯃ ꯈꯪꯅꯤꯡꯕ ꯀꯥꯟꯗ AIꯒꯤ ꯃꯇꯦꯡ ꯂꯧꯔꯒ ꯑꯩꯈꯣꯏ ꯌꯥꯝ ꯂꯥꯏꯅ ꯂꯥꯏꯅ ꯈꯪꯉꯤ꯫ ꯏꯚꯟ ꯗꯣꯛꯇꯔꯗ ꯄꯦꯁꯦꯟꯅ ꯂꯥꯛꯑꯒ ꯑꯅꯥꯕꯒꯤ ꯍꯪꯕ ꯀꯥꯟꯗ ꯉꯁꯥꯏꯒꯤ AIꯗ ꯍꯥꯟꯅ ꯃꯥꯅ ꯍꯪꯅꯤꯡꯉꯤꯕ ꯀꯣꯏꯁꯟ ꯃꯌꯥꯝꯗꯣ ꯂꯣꯏꯅ ꯍꯪꯕ ꯃꯇꯨꯡꯗ, AIꯅ ꯑꯟꯁꯔꯁꯦ ꯂꯣꯏꯅ ꯄꯤꯔꯀꯥꯟꯗ, ꯗꯣꯛꯇꯔꯗ ꯑꯃꯨꯛ ꯍꯪꯀꯥꯟꯗ ꯗꯣꯛꯇꯔꯒꯤ ꯃꯣꯠꯇꯨꯒ ꯉꯁꯥꯏ AIꯅ ꯄꯤꯔꯤꯕ ꯃꯣꯠꯇꯨꯒ ꯀꯔꯤ ꯈꯦꯠꯅꯕ ꯂꯩꯒꯦ ꯀꯥꯏꯅ ꯑꯗꯨꯒꯨꯝꯕꯒꯤ ꯁ꯭ꯇꯦꯖ ꯌꯧꯔꯕ ꯃꯇꯝꯗ ꯑꯗꯨꯛꯀꯤ ꯃꯇꯤꯛ ꯑꯦꯗꯚꯥꯟꯁ ꯑꯣꯏꯔꯕ꯫